ला हाइबदी करिनो हाइबदा पुनमक्से मनाने लफूद पानबदन लाने लासिसु मना ओइरगसु लफूद पालदी लफू मना हाइनदेबा ला हाइने करिनो हाइदे लादे अपाकपा मालेमगी मुहुत सिले लादे अदुना लासिदी लफूदा पानबनी लफूदी तैबंग हक्चांगा पाखंगनये अदुना मीने सिरबा मतमदा मी समूह हक्चांगसे फंगद्रबा मतमदा लफूना नत्रगना पांगोंगना समूह हक्चांगी मुहुत सिलगा तोरमे करिगी तौरिनो हाइदे लफू हाइबसिदी सिरसु हिंगबा पाम्बी मखलम सिरसु हिंगबा हाइबगी वाहनथोकी बलम कक्थतन ngasi लफूजे पोरेने नोंगालगा मयोले ति थोक लेरमनेबा अमुक कक्थलोबा नोंगाला मयोले ति थोक लेरमनेबा मसिना करी ताई मथंगी मपोक लांगोन लाकपा याबा ताइबंग मपोकता हेक हौबदगिना मरुदी हौरगन मतोन बावबो सिजिन्नबा mahai sizinaba mana sizinaba marung sizinaba loimak maka sizinaba loinamak sizinaba lane aduda lasida laton haiba mai khone sai lagi maton bu laton kawe laton sida nongpok onba laton nongchuk onba laton makha onba laton magi onbagi maikei haiba lei ai khoina kamaina tauye onbagi maikei je kamaina lepkadege hai matamda la dugi leithara kanda lagi makhoi amakak matonda yawbudo maduna taba maikei duda lagi laton lepe maramduna nongpok onba laton haiba matamda la duna thekthara matamda la dugi mabuk mamai du kadomda ongani nungchuk lomda olaneba aduga magi makhoi du krai tani nungpuk lomda taraneba maramduna mayamda chamamnari se nongpok onba laton hairaga makhoi tabhamduda yengtadana mabukna tabaduna oina lawe makokna taba maikeido maduna maikeide mabukna makhongna taba maikeidu natteba lagida lawroktoji kainoduna nongpoka awanga onbadi chaukhatpa nunghaiba madugumbagi lai khonbakpada lawe nongchukka makhaga onbadi phattaba khaidokpa laina tinagi ayet apangi khaidokpa matamda lagi laton nongchuk onba makha onba lawe lagi sida ayet pama lei sida kamai tawgeda la si matun woi gharaba ma phare matun sida amuk la seta sumaina setpa la je larung je lauthokraga leihoriba nakan leiriba la si mapan se masida lagi param ni sumaina haida lei sumaina haida leirabina sigi lagi paramgi haidarakpagi matonje asisu laton makhalabani masina laset sigi laton amaduna lagi matondugi maton ising sengba makoi yawba matondo karigino laton da kallo hairagadi la mapum amada yawrakkadoisi laton amakhataneba थारकदुदी लाइदु मखन तैतगी लाइगी थौरमगी मागी चक्था लाइता हाइथा लाइता सुम तौरकदमिना मतोंदु यावबा हाइदना थिरा काददि नाकंदा लासेट की मतोंदा यावबा अदु ओइना खाले करिगिनु मतों तंगाई फद्रि से हाइरगदि लागी लातोंदा खुयुम लाइ तोंगे हाइबनि मरमदुना लाइदा कत्पा मतमदा कनागुम खरना हई मकले लई मकले मखोक्तुना लाइरोमदो ओनजलगा मतोंदुना इसादा ओला कांदा लाइदा कत्तुम यावे
ꯃꯁꯤꯗꯤ ꯈꯣꯏꯌꯨꯝ ꯂꯥꯏꯗꯤ ꯇꯥꯏꯕꯪꯒ ꯑꯣꯟꯅ ꯇꯩꯅꯅ ꯂꯩꯌꯦ ꯈꯣꯏꯌꯨꯝ ꯂꯥꯏꯗꯤ ꯑꯩꯈꯣꯏꯅ ꯀꯔꯤ ꯍꯥꯏꯅ ꯈꯜꯂꯦ ꯁꯃꯨ ꯍꯛꯆꯥꯡ ꯄꯥꯟꯗꯦꯌꯦ ꯃꯁꯛ ꯃꯑꯣꯡ ꯂꯩꯇꯦꯌꯦ ꯍꯥꯏꯔꯗꯤ ꯀꯠꯂꯤꯕ ꯄꯨꯝꯅꯃꯛꯁꯦ ꯑꯩꯒꯤ ꯄꯨꯛꯅꯤꯡꯒꯤ ꯑꯄꯥꯝꯕ ꯑꯅꯤꯡꯕꯗꯨꯒꯤ ꯃꯍꯨꯠ ꯁꯤꯜꯂꯒ ꯀꯠꯄꯅꯦ ꯃꯔꯝ ꯑꯗꯨꯅ ꯃꯥꯗꯤ ꯂꯩꯁꯨ ꯆꯤꯟꯗꯦ ꯍꯩꯔꯥꯡ ꯑꯃ ꯆꯥꯒꯦ ꯍꯥꯏꯗꯦꯌꯦ ꯂꯩꯔꯥꯡ ꯑꯃ ꯆꯤꯟꯒꯦ ꯍꯥꯏꯗꯦ ꯑꯗꯨꯅ ꯃꯉꯣꯟꯗ ꯀꯠꯄꯅꯦ ꯈꯣꯏꯔꯝꯕꯁꯤꯁꯨ ꯀꯠꯄ ꯃꯈꯜ ꯑꯃꯅꯦ ꯈꯣꯏꯔꯝꯕꯁꯤꯗꯤ ꯀꯣꯛꯅ ꯑꯩꯅ ꯈꯣꯏꯔꯝꯒꯗꯧꯔꯤꯕ ꯂꯥꯏꯗꯨꯗ ꯑꯣꯟꯁꯤꯜꯂꯦ ꯈꯣꯡꯅ ꯑꯣꯟꯁꯤꯟꯗꯦ ꯃꯔꯝ ꯑꯗꯨꯅ ꯑꯩꯅ ꯀꯠꯀꯗꯧꯔꯤꯕ ꯂꯥꯏꯗꯣ ꯀꯠꯀꯗꯧꯔꯤꯕ ꯂꯥꯏ ꯑꯗꯨꯗ ꯂꯥꯏ ꯑꯅꯤ ꯂꯥꯒꯤ ꯃꯇꯣꯟꯗ ꯂꯩꯔꯤꯕ ꯂꯥꯏ ꯑꯗꯨꯒ ꯑꯩꯅ ꯈꯣꯏꯔꯝꯖꯔꯤꯕ ꯂꯥꯏ ꯑꯗꯨꯒ ꯂꯥꯏ ꯑꯅꯤ ꯂꯩꯇꯥꯏꯅꯍꯜꯂꯒ ꯑꯩꯅ ꯀꯠꯄꯅꯦ ꯑꯗꯨ ꯅꯠꯇ꯭ꯔꯒꯗꯤ ꯂꯥꯏ ꯑꯅꯤꯒꯤ ꯀꯥꯔꯛꯇ ꯄꯣꯠꯇꯨ ꯂꯩꯔꯒꯗꯤ ꯄꯣꯠꯇꯨꯗ ꯁꯦꯡꯗꯣꯛꯄ ꯆꯥꯝꯊꯣꯛꯄ ꯑꯃ ꯏꯋꯥꯠ ꯋꯥꯠꯄꯗꯧꯅ ꯂꯩꯌꯦ ꯃꯔꯛ ꯂꯩꯌꯦꯕ ꯃꯔꯛꯇꯨ ꯀꯅꯥꯅ ꯈꯜꯂꯤ ꯇꯥꯏꯕꯪꯒꯤ ꯄꯣꯠꯅ ꯈꯜꯂꯦꯕ ꯃꯔꯝ ꯑꯗꯨꯅ ꯂꯥꯇꯣꯟꯁꯦ ꯀꯛꯄ ꯌꯥꯗꯦ ꯏꯄꯥ ꯏꯄꯨꯅ ꯏꯃꯨꯡꯒꯤ ꯇꯣꯉꯥꯟ ꯇꯣꯉꯥꯟꯕ ꯃꯐꯝꯁꯤꯡꯗ ꯎꯔꯦꯞꯅꯆꯤꯡꯕ ꯄꯂꯦꯝꯏꯃꯥꯏ ꯃꯊꯪ ꯃꯊꯪ ꯊꯥꯔꯤꯕꯁꯤꯡꯁꯤꯗ ꯍꯩꯊꯥ ꯂꯩꯊꯥ ꯇꯧꯔꯛꯄꯁꯤꯗꯅꯦ ꯂꯥ ꯃꯇꯣꯟꯗ ꯑꯃꯐꯥꯎꯕ ꯂꯣꯏꯅꯃꯛ ꯁꯦꯠꯂꯒ ꯂꯣꯏꯅꯃꯛ ꯀꯠꯅꯩ ꯃꯁꯤꯅ ꯎꯃꯪ ꯂꯥꯏꯗꯁꯨ ꯁꯦꯠꯂꯒ ꯂꯣꯏꯅꯃꯛ ꯀꯠꯂꯦ ꯃꯤꯇꯩꯒꯤ ꯂꯥꯏ ꯈꯨꯔꯨꯝꯕꯁꯦ ꯁꯦꯠꯂꯒ ꯂꯣꯏꯅ ꯀꯠꯂꯦ ꯑꯗꯣ ꯉꯁꯤꯗꯤ ꯃꯇꯝꯒꯤ ꯃꯇꯨꯡ ꯏꯟꯅ ꯂꯥꯀꯣꯏ ꯌꯥꯠꯂꯒ ꯀꯠꯅꯔꯛꯑꯦ ꯃꯤꯇꯩꯒꯤ ꯊꯧꯔꯝꯂꯣꯟꯗꯗꯤ ꯂꯥꯀꯣꯏ ꯌꯥꯠꯄ ꯌꯥꯗꯦ ꯂꯥꯀꯣꯏ ꯌꯥꯠꯈꯤ ꯇꯥꯔꯗꯤ ꯃꯇꯣꯟꯒꯤ ꯂꯥꯏꯗꯨ ꯌꯥꯎꯗ꯭ꯔꯦ ꯃꯇꯣꯟꯒꯤ ꯂꯥꯏꯗꯨ ꯌꯥꯎꯗ꯭ꯔꯒꯗꯤ ꯈꯣꯏꯌꯨꯝ ꯂꯥꯏꯗ ꯂꯩꯇꯥꯏꯅꯕ ꯃꯇꯝꯗ ꯂꯥꯏꯒ ꯊꯪꯅꯔꯔꯣꯏꯌꯦ ꯃꯗꯨꯒꯤ ꯀꯠꯄ ꯄꯤꯕ ꯉꯝꯕꯒꯤ ꯄꯥꯡꯒꯜ ꯊꯧꯅꯥꯗꯣ ꯑꯩꯈꯣꯏꯗ ꯂꯥꯏꯒ ꯃꯤꯒ ꯇꯥꯏꯅꯕ ꯉꯝꯕꯒꯤ ꯃꯗꯨꯒꯤ ꯄꯥꯡꯒꯜꯗꯣ ꯂꯩꯇꯦ ꯑꯩꯈꯣꯏꯗꯤ ꯑꯆꯨꯝꯕ ꯇꯧꯕ ꯉꯝꯗꯦ ꯆꯥꯍꯩꯗꯕ ꯆꯥꯏ ꯇꯧꯍꯩꯗꯕ ꯇꯧꯏ ꯉꯥꯡꯍꯩꯗꯕ ꯉꯥꯡꯏ ꯈꯜꯍꯩꯗꯕ ꯈꯜꯂꯤ ꯃꯔꯝ ꯑꯗꯨꯅ ꯍꯥꯏꯔꯤꯕ ꯀꯩꯅꯣꯁꯤꯡꯁꯦ ꯑꯩꯈꯣꯏꯅ ꯃꯇꯣꯟꯁꯤꯅ ꯃꯉꯣꯟꯗ ꯑꯣꯟꯁꯤꯜꯂꯒ ꯀꯠꯂꯦ ꯃꯇꯣꯟ ꯀꯛꯈꯤ ꯇꯥꯔꯗꯤ ꯂꯥꯏ ꯌꯥꯎꯗꯦ ꯑꯗꯨꯅ ꯑꯩꯈꯣꯏꯗ ꯂꯥꯀꯣꯏ ꯌꯥꯠꯄ ꯌꯥꯗꯦ ꯂꯥꯀꯣꯏꯁꯦ ꯀꯔꯤꯒꯤ ꯌꯥꯠꯂꯝꯕꯅꯣ ꯑꯗꯨꯗꯤ ꯏꯄꯥ ꯏꯄꯨꯅ ꯋꯥꯍꯪ ꯑꯃ ꯊꯣꯛꯑꯦ ꯍꯤꯟꯗꯨ ꯂꯥꯏꯅꯤꯡ ꯂꯥꯛꯑꯕ ꯃꯇꯝꯗꯗꯤ ꯈꯣꯏꯔꯝꯒꯗꯧꯔꯤꯕ ꯂꯥꯏꯗꯣ ꯃꯗꯨꯒ ꯃꯤꯇꯩꯒꯤ ꯂꯥꯏꯒ ꯑꯅꯤꯁꯤꯒꯤ ꯃꯥꯟꯅꯗ꯭ꯔꯦ ꯁꯣꯝ ꯅꯥꯀꯟꯗ ꯃꯤꯇꯩꯒꯤ ꯂꯥꯠꯂꯤꯕ ꯅꯨꯃꯤꯠꯇꯨꯒꯤ ꯗ ꯂꯥꯒꯤ ꯃꯇꯣꯟꯗ ꯂꯩꯔꯤꯗꯤ ꯅꯣꯡꯃꯥꯏꯖꯤꯡ ꯅꯤꯡꯊꯧꯀꯥꯕ ꯂꯩꯕꯥꯛꯄꯣꯛꯄ ꯌꯨꯝꯁꯀꯩꯁ ꯁꯨꯝꯅ ꯏꯔꯥꯏ ꯊꯥꯡꯖ ꯍꯥꯏꯅ ꯂꯩꯔꯤꯕ ꯅꯨꯃꯤꯠ 8ꯅꯤꯁꯦ ꯆꯌꯣꯜꯒꯤ ꯃꯅꯨꯡꯗ ꯂꯩꯔꯤꯕ ꯅꯨꯃꯤꯠ 8ꯅꯤꯗ ꯄꯨꯕ ꯂꯥꯏ 8ꯇꯨ ꯅꯣꯡꯃꯒꯤ ꯄꯨꯅꯕꯅꯦ ꯅꯣꯡꯃ ꯃꯤꯇꯩꯒꯤ ꯂꯥꯏ ꯑꯗꯨꯒ ꯁꯣꯝ ꯅꯥꯀꯟꯒꯤ ꯍꯤꯟꯗꯨ ꯁꯅꯥꯇꯟꯒꯤ ꯂꯥꯏ ꯑꯗꯨꯒ ꯑꯅꯤꯗꯨ ꯈꯨꯠꯁꯟꯅꯅ ꯑꯦꯛꯆꯦꯟꯖ ꯇꯧꯅꯕꯗꯨ ꯌꯥꯗ꯭ꯔꯦꯅꯤ ꯃꯔꯝꯗꯨ ꯇꯣꯉꯥꯟ ꯇꯣꯉꯥꯟꯂꯕꯅꯤꯅ ꯃꯗꯨꯅ ꯃꯗꯨꯗꯨ ꯂꯥꯏꯗꯨ ꯌꯥꯎꯗ꯭ꯔꯒꯗꯤ ꯃꯤꯅ ꯗꯥꯏꯔꯦꯛ ꯃꯣꯏꯒꯤ ꯂꯥꯏꯗꯨꯗ ꯀꯠꯂꯦ ꯃꯔꯝ ꯑꯗꯨꯅ ꯇꯤꯟꯌꯦꯠꯅꯗꯅꯕ ꯂꯥꯏꯌꯦꯠꯅꯗꯅꯕ ꯂꯥꯏ ꯃꯥꯟꯅꯗꯕꯒꯤ ꯇꯤꯟ ꯃꯥꯟꯅꯗꯕꯒꯤ ꯃꯗꯨ ꯊꯣꯛꯇꯅꯕ ꯍꯥꯏꯗꯅ ꯃꯇꯣꯟꯗꯨ ꯀꯛꯊꯠꯂꯝꯕꯅꯦ ꯏꯄꯥ ꯏꯄꯨꯅ ꯃꯔꯝ ꯑꯗꯨꯅ ꯒꯧꯔꯒꯤꯗꯗꯤ ꯒꯧꯔ ꯙꯔꯃꯒꯤ ꯂꯥꯏ ꯈꯣꯏꯔꯝꯃꯛꯄ ꯃꯇꯝꯗꯗꯤ ꯇꯥꯡꯒ ꯍꯥꯞꯄ ꯀꯔꯤꯝ ꯀꯥꯏꯗꯦ ꯑꯗꯨꯒ ꯃꯤꯇꯩꯒꯤ ꯈꯣꯏꯔꯝꯃꯛꯄ ꯇꯥꯔꯒꯗꯤ ꯂꯥꯁꯦꯠꯇ ꯇꯧꯒꯗꯕꯅꯤ ꯂꯥꯁꯦꯠꯇ ꯇꯧꯗ꯭ꯔꯒꯗꯤ ꯃꯤꯇꯩꯒꯤ ꯂꯥꯏꯗꯨ ꯂꯥꯇꯣꯟꯒꯤ ꯃꯇꯣꯟꯗ ꯂꯩꯕ ꯂꯥꯏꯗꯨ ꯌꯥꯎꯗꯦ ꯑꯗꯨꯅ ꯇꯥꯡꯒ ꯗꯣꯅꯥꯗ ꯍꯥꯞꯄꯒ ꯈꯣꯏꯌꯨꯝ ꯂꯥꯏꯗ ꯀꯠꯄ ꯃꯤꯇꯩꯒꯤ ꯆꯠꯅꯕꯤꯗꯗꯤ ꯌꯥꯗꯦ ꯂꯥꯁꯤꯗꯁꯨ ꯇꯣꯉꯥꯟ ꯇꯣꯉꯥꯟꯕ ꯂꯥ ꯃꯌꯥꯝ ꯂꯩꯈ꯭ꯔꯦ ꯑꯗꯨꯅ ꯆꯪꯕꯤ ꯂꯥꯗꯅ ꯑꯌꯥꯝꯕ ꯇꯧꯋꯦ ꯆꯪꯉꯦ ꯍꯥꯏꯗꯅ ꯆꯪꯕꯤ ꯂꯥ ꯀꯧꯕꯅꯦ